ꯑꯩꯈꯣꯏꯒꯤ ꯃꯤꯂꯥꯟꯅ ꯑꯩꯈꯣꯏꯒꯤ ꯃꯩꯇꯩ ꯃꯌꯦꯛꯁꯦ ꯁꯦꯗꯨꯜꯗ ꯆꯜꯂꯕ ꯃꯇꯨꯡꯗ ꯒꯥꯔꯤꯗ ꯃꯩꯇꯩ ꯃꯌꯦꯛ ꯅꯝꯕꯔ ꯄ꯭ꯂꯦꯠ ꯊꯥꯕ ꯃꯇꯝꯗ ꯑꯩꯈꯣꯏꯒꯤ ꯆꯤꯡꯒꯤ ꯂꯩꯔꯤꯕ ꯏꯆꯤꯜ ꯏꯅꯥꯎꯁꯤꯡꯁꯤꯅ ꯃꯩꯇꯩ ꯃꯌꯦꯛꯁꯦ ꯃꯣꯏꯅ ꯔꯤꯀꯣꯒꯅꯥꯏꯖ ꯇꯧꯗꯦ ꯑꯩꯈꯣꯏꯒꯤ ꯂꯣꯟ ꯅꯠꯇꯦ ꯍꯥꯏꯕꯒꯤ ꯄꯣꯠ ꯑꯃꯅꯦꯕ ꯂꯥꯛꯏꯁꯦ ꯃꯩꯇꯩ ꯃꯌꯦꯛꯁꯤ ꯀꯅꯥꯝꯇꯅ ꯅꯨꯡꯁꯤꯗꯦ ꯍꯥꯏꯇꯥꯔꯁꯨ ꯃꯩꯇꯩꯂꯣꯟꯁꯦ ꯑꯩꯈꯣꯏ ꯂꯣꯟ ꯅꯠꯇꯦꯅ ꯀꯣꯏꯔꯥꯎ ꯌꯥꯎ ꯇꯥꯔꯒꯁꯨ ꯁꯦ ꯉꯔꯥꯡ ꯅꯍꯥꯟ ꯑꯩꯈꯣꯏꯒꯤ ꯄꯥꯕꯨꯡ ꯕꯤꯕꯥ ꯂꯥꯛꯀꯥꯟꯗ ꯔꯣꯡꯃꯩ ꯏꯆꯤꯟ ꯏꯅꯥꯎꯁꯤꯡꯒ ꯃꯥꯒ ꯋꯥꯔꯤ ꯁꯥꯟꯅꯕꯗ ꯀꯣꯃꯟ ꯗꯥꯏꯂꯦꯛ ꯑꯣꯏꯅ ꯃꯩꯇꯩꯂꯣꯟ ꯁꯤꯖꯤꯟꯅꯔꯒ ꯄꯥꯎ ꯐꯥꯎꯅꯔꯤꯗꯨꯅꯦꯕ ꯃꯁꯤ ꯑꯩꯈꯣꯏ ꯏꯒꯅꯣꯔ ꯇꯧꯕ ꯌꯥꯕ ꯄꯣꯠ ꯅꯠꯇꯦꯕꯀꯣ ꯃꯁꯤ ꯑꯩꯈꯣꯏꯅ ꯏꯒꯅꯣꯔ ꯇꯧꯕ ꯌꯥꯗꯦꯕ ꯍꯥꯏꯗꯤ ꯃꯩꯇꯩꯂꯣꯟ ꯍꯥꯏꯕ ꯄꯣꯠꯁꯦ ꯑꯩꯈꯣꯏꯒꯤ ꯁ꯭ꯇꯦꯠꯀꯤ ꯑꯣꯏꯅ ꯀꯣꯃꯟ ꯀꯝꯃꯨꯅꯤꯀꯦꯕꯜ ꯂꯦꯡꯒ꯭ꯋꯦꯖ ꯍꯥꯏꯇꯥꯔꯗꯤ ꯃꯤ ꯄꯨꯝꯅꯃꯛꯅ ꯉꯥꯡꯅꯕ ꯃꯤ ꯄꯨꯝꯅꯃꯛꯅ ꯈꯪꯕ ꯍꯥꯏꯇꯥꯔꯗꯤ ꯃꯩꯇꯩꯂꯣꯟꯁꯤꯗ ꯇꯥꯔꯛꯀꯗꯣꯏꯅꯦꯕ ꯑꯗꯨꯅ ꯑꯗꯨꯒꯤ ꯄꯣꯠꯇꯨ ꯌꯦꯡꯉꯀꯥꯟꯗ ꯉꯁꯥꯏꯒꯤ MSFꯅ ꯇꯧꯔꯤꯕ ꯗꯤꯃꯥꯟꯁꯤ ꯌꯥꯝ ꯆꯨꯝꯃꯦ ꯇꯧꯕꯇꯕꯨ ꯉꯁꯥꯏꯒꯤ ꯀꯃꯥꯏꯅ ꯇꯧꯒꯦ ꯍꯥꯏ ꯀꯥꯟꯗ ꯃꯁꯤ ꯇꯧꯐꯝ ꯊꯣꯛꯄꯅꯤ ꯑꯩꯈꯣꯏꯒꯤ ꯂꯣꯟꯗꯁꯨ ꯂꯥꯏꯔꯤꯛꯁꯦ ꯁ꯭ꯇꯦꯖ ꯈꯔ ꯐꯥꯎꯗꯗꯤ ꯑꯩꯈꯣꯏꯒꯤ ꯏꯔꯣꯟꯗ ꯏꯌꯦꯛꯇ ꯏꯔꯒ ꯇꯥꯛꯄ ꯑꯃ ꯆꯪꯉꯤ ꯑꯗꯨꯕꯨ ꯍꯧꯖꯤꯛꯀꯤ ꯃꯅꯤꯄꯨꯔꯒꯤ ꯂꯩꯔꯤꯕ ꯀꯣꯟꯐ꯭ꯂꯤꯛ ꯁꯤꯆꯨꯋꯦꯁꯟ ꯑꯃꯗꯤ ꯅꯦꯁꯅꯦꯂꯤꯖꯝ ꯁꯥꯒꯠꯄꯒꯤ ꯃꯑꯣꯡꯁꯤꯗ ꯃꯗꯨꯗ ꯉꯁꯥꯏꯒꯤ ꯑꯦꯟꯇꯤ ꯃꯩꯇꯩ ꯐꯤꯂꯤꯡꯁꯦ ꯃꯤꯅ ꯌꯥꯝꯅ ꯀꯟꯅ ꯇꯧꯕꯅꯤꯅ ꯑꯩꯈꯣꯏꯅ ꯉꯁꯥꯏꯒꯤ ꯌꯥꯝꯅ ꯅꯩꯅꯔꯨꯕꯗ ꯑꯩꯈꯣꯏꯅ ꯃꯩꯇꯩꯂꯣꯟꯗ ꯌꯥꯝ ꯀꯟꯅ ꯏꯟꯖꯟꯅꯕ ꯍꯣꯠꯅꯕ ꯃꯇꯝꯗ ꯑꯇꯣꯞꯄ ꯀꯝꯃꯨꯅꯤꯇꯤꯅ ꯃꯣꯏꯒꯤꯔꯣꯝꯗ ꯉꯁꯥꯏꯒꯤ ꯀꯩ ꯍꯥꯏꯅꯤꯀꯣ ꯌꯥꯅꯤꯡꯗꯕꯗꯨꯅ ꯍꯦꯟꯃꯟꯈꯤꯗꯅ ꯉꯁꯥꯏ ꯀꯩ ꯍꯥꯏꯇꯥꯔꯦꯀꯣ ꯑꯣꯟꯅ ꯇꯩꯅꯕ ꯑꯦꯡꯒꯜꯗ ꯆꯠꯈ꯭ꯔꯒꯗꯤ ꯃꯗꯨꯒꯤ ꯄꯣꯠꯇꯣ ꯈꯤꯇꯪꯗꯤ ꯀꯩ ꯍꯥꯏꯅꯤꯀꯣ ꯈꯟꯅꯕꯒꯤ ꯇꯉꯥꯏꯐꯗꯕꯗꯤ ꯂꯩꯕ ꯑꯗꯨꯕꯨ ꯇꯧꯕꯇꯕꯨ ꯃꯩꯇꯩꯂꯣꯟ ꯍꯥꯏꯕꯁꯦ ꯃꯁꯤ ꯀꯣꯃꯟ ꯂꯦꯡꯒ꯭ꯋꯦꯖꯅꯤ ꯑꯩꯈꯣꯏ ꯃꯁꯤꯒꯤ ꯑꯦꯛꯖꯥꯝꯄꯜ ꯑꯣꯏꯅ ꯑꯩꯈꯣꯏꯅ ꯃꯥꯎꯗ ꯆꯠꯀꯦꯔꯥ ꯁꯦꯅꯥꯄꯇꯤꯗ ꯆꯠꯀꯦꯔꯥ ꯐ꯭ꯔꯦꯖꯣꯜ ꯆꯠꯀꯦꯔꯥ ꯆꯨꯔꯆꯥꯟꯄꯨꯔ ꯆꯠꯀꯦꯔꯥ ꯏꯗꯔ ꯑꯩꯈꯣꯏꯅ ꯃꯩꯇꯩꯂꯣꯟꯗ ꯉꯥꯡꯅꯕ ꯐꯥꯎꯅꯗ ꯇꯥꯔꯗꯤ ꯏꯪꯂꯤꯁꯇ ꯉꯥꯡꯅꯕ ꯅꯠꯇ꯭ꯔꯒ ꯍꯤꯟꯗꯤꯗ ꯉꯥꯡꯅꯕ ꯍꯥꯏꯁꯦ ꯃꯍꯧꯁꯥꯅꯤ ꯇꯧꯕꯇꯕꯨ ꯃꯅꯤꯄꯨꯔꯒꯤ ꯁ꯭ꯇꯦꯠ ꯂꯦꯡꯒ꯭ꯋꯦꯖ ꯑꯃ ꯑꯩꯈꯣꯏꯅ ꯃꯁꯤꯒꯤ ꯃꯅꯤꯄꯨꯔꯤ ꯍꯥꯏꯕ ꯂꯦꯡꯒ꯭ꯋꯦꯖꯁꯤ ꯁꯦꯗꯨꯜꯗ ꯆꯜꯍꯜꯂꯕ ꯃꯇꯨꯡꯗ ꯃꯁꯤꯒꯤ ꯂꯦꯡꯒ꯭ꯋꯦꯖꯁꯤꯗ ꯑꯩꯈꯣꯏꯅ ꯏꯌꯦꯛ ꯏꯔꯣꯜꯁꯤꯗ ꯁ꯭ꯇꯦꯖ ꯈꯔ ꯑꯃꯗꯗꯤ ꯑꯩꯈꯣꯏꯒꯤ ꯏꯔꯩꯆꯥꯁꯤꯡꯅ ꯃꯩꯇꯩꯂꯣꯟꯁꯤꯕꯨ ꯀꯣꯃꯟ ꯂꯦꯡꯒ꯭ꯋꯦꯖ ꯑꯣꯏꯅ ꯁꯤꯖꯤꯟꯅꯅꯕ ꯍꯣꯠꯅꯕꯗ ꯁꯦꯗꯨꯜ ꯍꯥꯏꯕꯗꯤ ꯂꯥꯏꯔꯤꯛꯇ ꯆꯪꯍꯜꯂꯒ ꯃꯁꯤ ꯑꯦꯚ꯭ꯔꯤ ꯀꯝꯃꯨꯅꯤꯇꯤ ꯑꯦꯚ꯭ꯔꯤ ꯄꯥꯔꯇꯤꯅ ꯃꯁꯤꯕꯨ ꯄꯥꯍꯟꯕ ꯅꯠꯇ꯭ꯔꯒ ꯍꯩꯍꯟꯕ ꯍꯥꯏꯕꯁꯤ ꯌꯥꯝ ꯇꯉꯥꯏꯐꯗꯕ ꯄꯣꯠꯅꯤ ꯃꯔꯝꯗꯤ ꯃꯅꯤꯄꯨꯔ ꯃꯅꯨꯡꯗ ꯍꯌꯦꯡ ꯃꯅꯤꯄꯨꯔ ꯁꯦꯀ꯭ꯔꯦꯇꯔꯤꯌꯦꯠꯇ ꯃꯅꯤꯄꯨꯔ ꯒꯣꯔꯃꯦꯟꯗ ꯊꯕꯛ ꯇꯧꯔꯛꯄ ꯀꯥꯟꯗꯗꯤ ꯃꯁꯤꯒꯤ ꯂꯦꯡꯒ꯭ꯋꯦꯖꯁꯦ ꯌꯥꯎꯗꯅ ꯊꯕꯛ ꯇꯧꯕ ꯌꯥꯔꯣꯏꯗꯣꯏꯅꯤ ꯏꯚꯟ ꯏꯟꯇꯔꯚ꯭ꯌꯨꯗ ꯑꯗꯩ ꯀꯔꯤꯗ ꯀꯝꯄꯜꯁꯔꯤ ꯑꯣꯏꯔ ꯂꯩꯕꯅꯤ ꯁ꯭ꯇꯦꯠ ꯈꯨꯗꯤꯡꯃꯛꯀꯤ ꯃꯥꯒꯤ ꯁ꯭ꯇꯦꯠ ꯂꯦꯡꯒ꯭ꯋꯦꯖꯀꯤ ꯄꯣꯂꯤꯁꯤ ꯂꯩꯖꯩ ꯃꯍꯥꯔꯥꯁꯇ꯭ꯔꯗ ꯃꯔꯥꯊꯤꯒꯤ ꯃꯥꯒꯤ ꯄꯣꯂꯤꯁꯤ ꯂꯩꯖꯩ ꯑꯗꯒꯤ ꯀꯩꯅꯣꯗ ꯑꯩꯈꯣꯏꯒꯤ ꯀꯩ ꯍꯥꯏꯅꯤꯀꯣ ꯀꯔꯅꯥꯇꯀꯥꯅ ꯌꯥꯝ ꯀꯟꯅ ꯇꯧꯔꯤ ꯍꯧꯖꯤꯛ ꯀꯟꯅꯠꯀꯤ ꯃꯇꯥꯡꯁꯤꯗ ꯏꯚꯟ ꯑꯆꯥꯄꯣꯠ ꯂꯩꯕ ꯐꯥꯎꯗ ꯑꯣꯇꯣ ꯇꯣꯡꯕꯗꯣ ꯀꯟꯅꯗ ꯈꯪꯗ ꯇꯥꯔꯗꯤ ꯈꯠꯅꯗꯅ ꯂꯥꯎꯅꯗꯅ ꯃꯄꯥꯟꯒꯤ ꯃꯤꯒ ꯇꯧꯅꯔꯤꯕꯅꯦꯕꯀꯣ ꯑꯗꯨꯅ ꯃꯁꯤ ꯂꯦꯡꯒ꯭ꯋꯦꯖꯁꯦ ꯀꯩꯅꯣꯗ ꯑꯩꯈꯣꯏꯒꯤ ꯀꯩ ꯍꯥꯏꯅꯤ ꯏꯟꯗꯤꯌꯥꯗ ꯍꯧꯖꯤꯛꯁꯦ ꯂꯦꯡꯒ꯭ꯋꯦꯖꯀꯤ ꯂꯥꯛꯏꯕ ꯑꯦꯡꯒꯜꯁꯤ ꯅꯦꯁꯅꯦꯂꯤꯖꯝ ꯁꯥꯒꯠꯄꯗ ꯂꯦꯡꯒ꯭ꯋꯦꯖꯁꯤ ꯁꯤꯖꯤꯟꯅꯔꯒ ꯂꯤꯡꯒ꯭ꯋꯤꯁꯇꯤꯛ ꯑꯦꯟ ꯀꯝꯃꯨꯅꯤꯇꯤ ꯃꯦꯞ ꯑꯃ ꯁꯥꯒꯠꯂꯛꯄꯒꯤ ꯃꯑꯣꯡ ꯑꯃ ꯑꯗꯩ ꯍꯤꯟꯗꯤꯅ ꯗꯣꯃꯤꯅꯦꯠ ꯇꯧꯈꯠꯂꯛꯄ ꯁ꯭ꯋꯥꯏ ꯖꯒꯥꯁꯤꯗ ꯁ꯭ꯇꯦꯠꯀꯤ ꯑꯣꯏꯕ ꯍꯦꯔꯤꯇꯦꯖ ꯃꯥꯡꯒꯅꯤ ꯍꯥꯏꯕꯒꯤ ꯄꯣꯠꯇꯣ ꯑꯗꯣꯝꯗ ꯌꯦꯡꯉꯀꯥꯟꯗ ꯌꯥꯝꯅ ꯆꯨꯝꯕ MSFꯅ ꯂꯧꯈꯠꯂꯛꯏꯁꯤ ꯌꯥꯝ ꯆꯨꯝꯕ ꯌꯥꯝ ꯐꯕ ꯈꯣꯡꯊꯥꯡ ꯑꯃ ꯑꯣꯏꯕ ꯇꯧꯕꯇꯕꯨ ꯃꯅꯤꯄꯨꯔꯒꯤ ꯍꯧꯖꯤꯛ ꯂꯩꯔꯤꯕ